ꯂꯩꯁꯥꯁꯨ ꯃꯤꯅꯥꯍꯣꯏꯗ ꯌꯧꯔꯗꯨꯅ ꯂꯩꯁꯥꯕꯤ ꯆꯥꯅꯕ ꯁꯦꯝ ꯁꯥꯔꯗꯨꯅ ꯆꯥꯅꯔꯤ꯫ ꯃꯇꯝꯗꯤ ꯑꯁꯨꯝ ꯊꯦꯡꯖꯤꯜꯂꯛꯏ꯫ ꯂꯩꯁꯥꯅ, "ꯅꯦꯆꯥ, ꯃꯤꯅꯥꯗꯤ?" "ꯃꯤꯅꯥꯗꯤ ꯃꯃꯥꯡꯗ ꯀꯨꯝꯃꯒ ꯍꯦꯟꯖꯥꯡ ꯊꯤꯜꯂꯨꯅꯤ ꯆꯠꯈꯤꯕꯅꯤ꯫ ꯅꯪ ꯌꯥꯎꯍꯧꯗ꯭ꯔꯕꯣ?" "ꯅꯦꯆꯥ, ꯃꯇꯝꯁꯦ ꯊꯦꯡꯖꯤꯜꯂꯛꯂꯦ, ꯑꯩꯁꯨ ꯍꯟꯅꯕ ꯇꯧꯔꯒꯦ꯫" "ꯉꯥꯏꯈꯣꯗꯅ, ꯃꯤꯅꯥ ꯂꯥꯛꯈꯤꯁꯅꯣ꯫ ꯅꯠꯇ꯭ꯔꯒ ꯇꯥꯃꯣꯍꯣꯏ ꯂꯩꯕ꯭ꯔꯥ ꯌꯦꯡꯉꯨ, ꯑꯗꯨꯒ ꯊꯤꯟꯅꯕ꯫" "ꯅꯦꯆꯥ, ꯇꯥꯃꯣꯍꯣꯏꯁꯨ ꯂꯣꯏ ꯃꯊꯧ ꯆꯤꯟꯅꯍꯧꯔꯤꯌꯦ꯫ ꯌꯥꯅꯤ, ꯑꯩ ꯑꯁꯨꯝ ꯍꯟꯈ꯭ꯔꯒꯦ꯫" "ꯃꯇꯝꯁꯤꯒ ꯅꯪꯕꯨ ꯌꯥꯒꯗ꯭ꯔꯥꯅꯦ?" "ꯌꯥꯅꯤꯗ, ꯀꯔꯤꯕꯨ ꯇꯧꯗꯣꯏꯅꯣ ꯈꯨꯟꯁꯤꯗꯕꯣ? ꯃꯤꯅꯥꯅ ꯍꯪꯂꯒ ꯆꯠꯈ꯭ꯔꯦꯅ ꯈꯨꯝꯕꯤꯌꯨ꯫" "ꯍꯣ ꯍꯣ ꯍꯣꯏ, ꯐꯖꯅ ꯆꯦꯛꯁꯤꯟꯅ ꯆꯠꯂꯨꯀꯣ꯫ ꯌꯥꯔꯗꯤ ꯀꯅꯥꯅꯣꯃ ꯊꯤꯜꯍꯜꯂꯣ꯫" ꯂꯩꯁꯥꯁꯨ ꯌꯨꯝꯗꯨꯗꯒꯤ ꯊꯣꯛꯂꯛꯇꯨꯅ ꯃꯊꯟꯇ ꯁꯣꯔꯣꯛꯀꯤ ꯃꯇꯥꯏꯗꯨꯗ ꯂꯥꯛꯂꯤ꯫ ꯃꯇꯝꯅꯁꯨ ꯈꯔ ꯊꯦꯡꯖꯤꯜꯂꯛꯄꯒ ꯃꯤ ꯂꯟꯅ ꯇꯥꯔꯝꯃꯤ꯫ ꯑꯩꯈꯣꯏꯒꯤ ꯄꯨꯟꯁꯤꯗ ꯀꯔꯤ ꯊꯣꯛꯀꯅꯤ, ꯀꯅꯥꯅ ꯈꯪꯕ ꯉꯝꯒꯅꯤ? ꯊꯥꯖꯗ꯭ꯔꯕ ꯊꯧꯗꯣꯛ ꯀꯌꯥꯅ ꯃꯤꯑꯣꯏ ꯄꯨꯟꯁꯤ ꯍꯣꯡꯈꯤꯕ ꯌꯥꯎꯈꯤꯗꯕ ꯅꯠꯇꯦ꯫ ꯃꯈꯨꯟꯒ ꯑꯣꯏꯕꯒ ꯂꯩꯁꯥ ꯈꯟꯊꯔꯨꯕ ꯇꯧꯗ ꯂꯥꯛꯂꯤ꯫ ꯅꯨꯄꯥ ꯑꯃꯅ, "ꯚꯥꯏ, ꯚꯥꯏ, ꯑꯥꯗ ꯂꯥꯛꯂꯤꯕꯁꯤꯕꯨ ꯉꯁꯥꯏ ꯅꯨꯄꯤꯗꯨ ꯅꯠꯇ꯭ꯔꯥꯅꯦ?" ꯅꯨꯄꯥꯗꯨꯅ ꯃꯈꯨꯠ ꯊꯤꯟꯗꯨꯅ ꯇꯥꯛꯂꯤ꯫ ꯖꯣꯁꯅ, "ꯀꯩꯅꯣ ꯚꯥꯏ?" ꯃꯃꯤꯠ ꯂꯥꯎꯊꯣꯛꯇꯨꯅ ꯌꯦꯡꯂꯤ꯫ ꯂꯩꯁꯥ ꯃꯊꯟꯇ ꯂꯥꯛꯂꯤꯕꯗꯨ ꯎꯔꯝꯃꯤ꯫ ꯖꯣꯁ ꯍꯔꯥꯎꯅ, "ꯚꯥꯏ, ꯃꯥꯅꯤ꯫ ꯃꯤꯁꯨ ꯇꯥꯗꯦ꯫ ꯑꯁ, ꯇꯥꯟ ꯗꯨꯝ ꯆꯥꯔꯦ꯫ ꯚꯥꯏ, ꯂꯥꯛꯑꯣ꯫" ꯃꯕꯥꯅꯤ ꯍꯔꯥꯎꯅ ꯂꯥꯛꯂꯤ꯫ ꯖꯣꯁ ꯑꯃꯗꯤ ꯃꯃꯥꯟꯅꯕ ꯑꯅꯤ ꯂꯩꯁꯥꯒꯤ ꯂꯝꯕꯤ ꯊꯠꯂꯗꯨꯅ ꯖꯣꯁꯅ, "ꯂꯩꯁꯥ!" ꯂꯩꯁꯥ ꯆꯠꯂꯝꯕꯗꯒꯤ ꯐꯠ ꯂꯦꯞꯇꯨꯅ ꯉꯛꯅ ꯖꯣꯁꯇ ꯌꯦꯡꯂꯛꯏ꯫ ꯂꯩꯁꯥꯅ, "ꯗꯥ ꯖꯣꯁ꯫" "ꯂꯩꯁꯥ, ꯉꯁꯤꯁꯨ ꯅꯪꯒꯤ ꯄꯥꯎꯈꯨꯝ ꯉꯥꯏꯔꯤ꯫" ꯃꯈ꯭ꯋꯥꯡ ꯃꯤꯠꯇꯨꯅ ꯅꯣꯛꯇꯨꯅ ꯍꯥꯏꯔꯛꯏ꯫ ꯖꯣꯁꯀꯤ ꯃꯇꯧꯗꯨꯗ ꯁꯥꯎꯔꯞ, "ꯗꯥ ꯖꯣꯁ, ꯑꯉꯥꯡꯃꯛꯁꯨ ꯅꯠꯇꯦ꯫ ꯑꯁꯨꯛ ꯒ꯭ꯌꯥꯟ ꯇꯥꯗ꯭ꯔꯤꯁꯦ ꯀꯔꯤꯒꯤꯅꯣ? ꯑꯩꯒꯤ ꯄꯥꯎꯈꯨꯝ ꯍꯥꯟꯅꯒꯨꯝ ꯃꯗꯨꯗꯒꯤ ꯑꯍꯦꯟꯕ ꯑꯃꯠꯇ ꯐꯪꯂꯣꯏ꯫" ꯅꯨꯄꯥꯗꯨꯅ ꯎꯁꯤꯠꯇꯅ, "ꯍꯩ, ꯃꯍꯥꯔꯥꯅꯤ ꯑꯣꯏꯖꯧ ꯍꯥꯏꯕꯅꯤꯅꯦ꯫ ꯅꯪ ꯅꯨꯄꯤꯅꯤ꯫ ꯑꯃꯨꯛ ꯍꯥꯏꯕꯗ ꯒ꯭ꯌꯥꯟ ꯇꯥꯎ꯫ ꯅꯠꯇ꯭ꯔꯗꯤ ꯃꯨꯁꯂꯥ ꯇꯥꯗꯣꯛꯅꯤ꯫" "ꯑꯩ ꯅꯨꯄꯤꯅꯤ ꯍꯥꯏꯕ ꯏꯁꯥꯅ ꯈꯪꯉꯤ꯫ ꯁꯃꯥꯖ ꯑꯁꯤꯗ ꯅꯣꯏꯅ ꯅꯨꯄꯤꯕꯨ ꯑꯁꯨꯛ ꯍꯟꯊꯅ ꯎꯕꯤꯔꯤꯕ ꯀꯔꯤꯒꯤꯅꯣ? ꯅꯨꯄꯤꯅ ꯊꯧꯅꯥ ꯌꯥꯎꯗ꯭ꯔꯕꯁꯨ ꯀꯣꯛ ꯄꯥꯜꯂꯦ ꯍꯥꯏꯕꯁꯤꯃꯗꯤ ꯈꯪꯕꯤꯌꯨ꯫" ꯁꯥꯎꯅ ꯈꯨꯗꯣꯝꯕꯤ ꯊꯤꯜꯂꯛꯏ꯫ ꯖꯣꯁꯅ, "ꯂꯩꯁꯥ, ꯅꯪ ꯑꯔꯣꯏꯕ ꯑꯣꯏꯅ ꯑꯩꯅ ꯍꯥꯏꯁꯦ ꯇꯥꯎ꯫ ꯑꯩꯒꯤ ꯑꯁꯦꯡꯕ ꯄꯥꯎꯈꯨꯝꯗꯨꯃꯛ ꯇꯥꯕ ꯄꯥꯝꯃꯤ꯫ ꯑꯗꯨꯛ ꯆꯥꯎꯈꯠꯇꯕ ꯅꯪꯗ ꯌꯨꯝ ꯄꯥꯟꯗꯧ ꯁꯔꯨꯛ ꯁꯤꯖꯈꯤꯕꯅ ꯍꯦꯟꯅ ꯐꯩꯌꯦ꯫" ꯂꯩꯁꯥ ꯁꯥꯎꯅ ꯖꯣꯁꯄꯨ ꯏꯟꯊꯣꯛꯂꯝꯂꯒ ꯈꯣꯡ ꯊꯥꯡꯕ ꯍꯧꯏ꯫ ꯖꯣꯁ ꯈꯪꯍꯧꯗꯅ ꯂꯩꯁꯥꯒꯤ ꯈꯨꯗꯥꯡ ꯇꯥꯞ ꯄꯥꯏꯔꯛꯏ꯫ ꯖꯣꯁꯅ, "ꯅꯪꯅ ꯉꯝꯅꯤꯗꯤ ꯆꯠꯂꯨꯅꯦ ꯑꯝꯇ꯫" "ꯗꯥ ꯖꯣꯁ, ꯀꯔꯤꯅꯣ? ꯉꯥꯎꯔꯕꯣ? ꯊꯥꯗꯣꯛꯑꯣ ꯈꯨꯠꯁꯤ!" ꯃꯈꯨꯠꯇꯨ ꯅꯥꯟꯊꯣꯛꯅꯕ ꯍꯣꯠꯅꯩ꯫ ꯑꯗꯨꯕꯨ ꯄꯥꯡꯒꯜ ꯁꯣꯟꯕꯤ ꯑꯣꯏꯔꯨꯕꯅ ꯉꯝꯖꯗ꯭ꯔꯤ꯫ "ꯚꯥꯏ, ꯀꯩꯗꯧꯔꯦ? ꯆꯠꯂꯣ, ꯒꯥꯔꯤꯗꯣ ꯊꯧꯖꯤꯜꯂꯣ꯫" ꯃꯃꯥꯟꯅꯕꯗꯨ ꯆꯦꯟꯗꯨꯅ ꯒꯥꯔꯤ ꯊꯧꯖꯤꯜꯂꯛꯏ꯫ "ꯀꯅꯥ?" ꯍꯥꯏꯕ ꯂꯣꯏꯗ꯭ꯔꯤꯉꯩ ꯖꯣꯁꯅ ꯂꯩꯁꯥꯒꯤ ꯃꯆꯤꯟ ꯃꯦꯟꯁꯤꯜꯂꯤ꯫ ꯋꯥꯅ ꯂꯥꯎꯅꯕ ꯍꯣꯠꯅꯔꯤ꯫ "ꯚꯥꯏ, ꯒꯥꯔꯤ ꯊꯣꯡ ꯍꯥꯡꯗꯣꯛ꯫ ꯉꯁꯤꯗꯒꯤ ꯑꯩꯒꯤ ꯑꯣꯏꯗꯧꯔꯕꯅꯦ ꯃꯁꯤ꯫" ꯖꯣꯁꯅ ꯂꯩꯁꯥꯕꯨ ꯒꯥꯔꯤ ꯃꯅꯨꯡꯗ ꯍꯥꯞꯅꯕ ꯀꯟꯅ ꯇꯧꯔꯤ꯫ ꯂꯩꯁꯥ ꯑꯔꯩꯕ ꯄꯥꯡꯒꯜ ꯐꯨꯗꯣꯛꯇꯨꯅ ꯖꯣꯁ ꯃꯈꯨꯠꯇ ꯃꯌꯥꯅ ꯀꯟꯅ ꯆꯤꯛꯇꯨꯅ ꯅꯥꯟꯊꯣꯛꯅꯕ ꯍꯣꯠꯅꯔꯤ꯫ ꯖꯣꯁ ꯑꯅꯥꯕ ꯆꯩꯅꯥ ꯈꯪꯗꯨꯅ, "ꯚꯥꯏ, ꯅꯪ ꯀꯨꯝꯃꯣ, ꯑꯩꯅ ꯌꯥꯔꯣꯏꯗꯧꯔꯤ꯫" ꯃꯃꯥꯟꯅꯕꯗꯨ ꯒꯥꯔꯤꯗꯒꯤ ꯍꯦꯛ ꯀꯨꯝꯃꯛꯄꯒ, "ꯍꯩ, ꯍꯩ, ꯍꯩ, ꯀꯅꯥ ꯀꯅꯥꯒꯤ ꯃꯆꯥ ꯃꯁꯨꯁꯤꯡꯅꯣꯅꯦ ꯇꯧꯔꯤꯗꯨꯕꯣ?" ꯂꯩꯀꯥꯏ ꯑꯍꯟ ꯈꯔ ꯒꯥꯔꯤ ꯇꯝꯅ ꯆꯦꯟꯁꯤꯜꯂꯛꯏ꯫ ꯖꯣꯁ ꯄꯥꯏꯔꯝꯕ ꯈꯨꯗꯥꯡꯗꯨ ꯈꯪꯏꯟ ꯏꯟꯊꯣꯔꯛꯏ꯫ ꯅꯨꯄꯤ ꯑꯃꯅ, "ꯍꯦ, ꯅꯈꯣꯏ ꯀꯅꯥꯒꯤ ꯃꯆꯥ ꯃꯁꯨꯁꯤꯡꯅꯣ ꯍꯥ? ꯑꯁꯨꯛ ꯊꯦꯡꯂꯕꯁꯤꯗ ꯀꯔꯤꯅꯣ ꯇꯧꯔꯤꯕꯁꯦ?" ꯑꯍꯟꯁꯤꯡꯗꯨꯅ ꯆꯪꯂꯛꯂꯕꯗ ꯂꯩꯁꯥ ꯋꯥꯅ ꯃꯄꯤ ꯁꯤꯟꯊꯥꯖ ꯁꯣꯔ ꯍꯣꯟꯗꯣꯔꯛꯏ꯫ ꯐꯠꯈꯤꯗ꯭ꯔꯕ ꯖꯣꯁ ꯃꯁꯥ ꯀꯟꯅꯕ ꯍꯣꯠꯅꯕꯗ ꯑꯐ ꯐꯠꯇ ꯈꯟꯊꯗ, "ꯏꯅꯦ, ꯑꯩꯅ ꯍꯥꯏꯁꯦ ꯑꯃꯨꯛꯇ ꯇꯥꯕꯤꯌꯨ꯫ ꯑꯩ ꯊꯕꯛ ꯑꯃ ꯆꯠꯆꯔꯨꯕꯅꯤ꯫ ꯑꯗ ꯃꯥꯁꯦ ꯑꯩꯈꯣꯏ ꯀꯣꯂꯦꯖꯀꯤ ꯑꯉꯥꯡꯅꯤ꯫ ꯂꯝꯕꯤꯗ ꯃꯇꯣꯝꯇ ꯆꯠꯂꯝꯕꯗꯨꯗ ꯀꯔꯤ ꯈꯨꯗꯣꯡꯊꯤꯕ ꯌꯥꯎꯔꯦꯅ ꯒꯥꯔꯤ ꯈꯥꯝꯂꯨꯕꯅꯤ꯫ ꯃꯥꯅ ꯄꯩꯁꯥ ꯈꯔ ꯄꯤꯌꯣ, ꯃꯥꯒꯤ ꯃꯁꯥ ꯂꯧ ꯍꯥꯏꯗꯨꯅ ꯍꯥꯏꯔꯛꯄꯅꯤ꯫" ꯂꯩꯁꯥꯗꯤ ꯖꯣꯁꯀꯤ ꯋꯥꯗꯨ ꯇꯥꯕꯗ ꯃꯁꯥꯗꯨ ꯃꯪꯗꯨꯅ ꯂꯩꯈꯤ꯫ ꯃꯃꯥꯟꯅꯕꯁꯨ ꯀꯨꯝꯊꯔꯛꯇꯨꯅ, "ꯃꯥꯅꯦ ꯏꯅꯦ, ꯃꯈꯨꯠ ꯂꯣꯟꯅꯗꯨꯅ, "ꯏꯇꯥꯎꯁꯤꯅꯗꯤ ꯄꯩꯁꯥꯗꯨ ꯂꯧꯖꯔꯣ, ꯌꯨꯝꯗ ꯏꯟꯊꯤꯖꯅ ꯆꯪꯉꯨ ꯍꯥꯏꯕꯗ ꯌꯥꯗ꯭ꯔꯤꯅꯦ꯫ ꯒꯥꯔꯤꯁꯤꯗ ꯀꯥꯒꯗꯕꯒꯤ ꯃꯨꯛꯇꯨꯅ ꯂꯩꯔꯤꯕꯅꯤ ꯏꯅꯦ꯫" "ꯑꯁꯤꯗꯤ ꯁꯔꯠꯀꯤ ꯃꯆꯥꯅꯨꯄꯤ ꯑꯇꯣꯝꯕꯤ ꯂꯩꯁꯥꯗꯨꯅꯤꯅꯦ꯫" ꯅꯨꯄꯤ ꯑꯃꯅ ꯅꯥꯀꯟꯗꯒꯤ ꯍꯥꯏꯔꯛꯏ꯫ ꯖꯣꯁꯅ ꯄꯩꯁꯥ ꯈꯔ ꯎꯠꯂꯤ꯫ "ꯏꯅꯦ, ꯇꯨ, ꯃꯁꯤꯅꯤ ꯃꯥꯅ ꯂꯧꯒꯦ ꯇꯧꯔꯝꯂꯤꯕꯁꯦ꯫" ꯂꯩꯁꯥ ꯊꯨꯝꯍꯠꯂꯕ ꯃꯤꯠꯂꯨ ꯄꯤꯔꯥꯡꯅ ꯄꯦꯟꯗꯅ ꯖꯣꯁꯄꯨ ꯋꯥꯔꯧꯅ ꯌꯦꯡꯖꯔꯛꯏ꯫ ꯅꯨꯄꯤ ꯑꯃꯅ, "ꯍꯦ, ꯅꯨꯄꯥꯁꯤꯡꯁꯤꯅ ꯍꯥꯏꯔꯤꯁꯦ ꯆꯨꯝꯕ꯭ꯔꯥ ꯍꯥꯏꯌꯨ꯫" ꯃꯀꯣꯛꯇꯨ ꯏꯜꯂꯤ꯫ ꯂꯩꯁꯥ ꯈꯨꯝꯖꯒꯦ ꯇꯧꯕꯗꯨ ꯃꯌꯥꯝꯅ ꯑꯣꯝꯖꯤꯜꯂꯛꯄꯗꯨ ꯎꯕꯗ ꯀꯔꯤꯁꯨ ꯈꯨꯝꯕ ꯉꯝꯗ ꯄꯤꯔꯥꯡꯇꯅ ꯃꯍꯨꯠ ꯁꯤꯟꯗꯨꯅ ꯂꯩꯔꯤ꯫ ꯖꯣꯁꯅ, "ꯏꯅꯦ, ꯑꯩꯈꯣꯏꯕꯨ ꯊꯥꯖꯕꯤꯌꯨ꯫ ꯑꯩ ꯇꯁꯦꯡꯅ ꯉꯁꯤꯒꯤ ꯊꯧꯗꯣꯛꯁꯦ ꯑꯩ ꯉꯛꯄꯅꯦ꯫ ꯑꯩ ꯂꯨꯍꯣꯡꯒꯗꯕꯒꯤ ꯉꯥꯏꯖꯔꯤꯕꯅꯦ꯫ ꯄꯥꯎ ꯑꯁꯤ ꯇꯥꯔꯕꯗꯤ ꯑꯩꯕꯨ ꯀꯔꯤꯅ ꯍꯥꯏꯅꯈꯤꯅꯤ?" ꯁꯛꯂꯣꯟ ꯄꯨꯔꯗꯨꯅ ꯑꯋꯥꯕ ꯁꯛꯐꯝ ꯑꯃꯗ ꯍꯥꯏꯔꯛꯂꯤ꯫ ꯅꯨꯄꯤꯗꯨꯅ, "ꯑꯣꯏꯗ ꯑꯣꯏꯔꯝꯅꯤꯅꯦ, ꯃꯌꯨꯝꯗꯨꯁꯨ ꯃꯤꯒꯤ ꯑꯇꯣꯟꯕ ꯌꯥꯝ ꯂꯩꯕꯅꯤ, ꯁꯤꯟꯕ ꯊꯨꯡꯂꯣꯏ ꯍꯥꯏꯗꯨꯅ ꯇꯧꯔꯤ ꯑꯣꯏꯔꯝꯅꯤꯅꯦ꯫" ꯅꯨꯄꯤ ꯑꯃꯅ, "ꯑꯣꯏꯔꯝꯅꯤ, ꯑꯣꯏꯔꯝꯅꯤ, ꯄꯤꯛꯂꯤꯉꯩꯗꯒꯤꯁꯨ ꯃꯊꯣꯡ ꯆꯥꯗꯅ ꯍꯧꯔꯛꯄꯅꯤ꯫" ꯖꯣꯁꯅ, "ꯏꯅꯦ, ꯑꯩꯈꯣꯏ ꯏꯄꯜ ꯍꯣꯏ ꯑꯅꯥꯕ ꯍꯪꯕ ꯂꯥꯛꯆꯕꯅꯤ꯫ ꯌꯥꯝꯅꯁꯨ ꯄꯥꯈꯠꯅꯔꯝꯂꯅꯤ꯫ ꯑꯩꯈꯣꯏ ꯍꯟꯅꯕ ꯇꯧꯖꯍꯧꯔꯒꯦ꯫" ꯅꯨꯄꯤ ꯑꯃꯅ, "ꯍꯜꯂꯣ, ꯍꯜꯂꯣ, ꯏꯕꯨꯡꯉꯣ, ꯃꯇꯝꯁꯦ ꯐꯠꯇ꯭ꯔꯕꯅꯤ꯫ ꯅꯈꯣꯏꯁꯨ ꯒ꯭ꯌꯥꯟ ꯇꯥꯎ꯫ ꯅꯈꯣꯏꯕꯨ ꯊꯥꯖꯕꯒꯤ ꯊꯥꯗꯣꯛꯂꯕꯅꯤꯀꯣ꯫" ꯅꯨꯄꯥꯗꯨꯅ, "ꯏꯅꯦ ꯍꯣꯏꯒꯤ ꯇꯧꯕꯤꯃꯜ ꯄꯨꯟꯁꯤꯒꯤ ꯀꯥꯎꯖꯔꯣꯏ꯫ ꯑꯁꯨꯛ ꯄꯨꯛꯆꯦꯜ ꯆꯥꯎꯕ꯫" ꯖꯣꯁ ꯃꯕꯥꯅꯤ ꯊꯤꯟꯊꯕ ꯇꯧꯗꯅ ꯐꯨꯜ ꯁ꯭ꯄꯤꯗꯇ ꯊꯧꯗꯨꯅ ꯆꯠꯈꯤ꯫ ꯅꯨꯄꯤꯗꯨꯅ, "ꯍꯦ, ꯄꯩꯁꯥ ꯄꯥꯝꯃꯦ ꯍꯥꯏꯗꯨꯅꯕꯨ ꯑꯗꯨꯝꯅ ꯇꯧꯕ ꯍꯧꯅꯕ꯭ꯔꯣ? ꯑꯁꯨꯛ ꯊꯦꯡꯂꯕꯁꯤꯗ ꯅꯨꯄꯤ ꯅꯪ ꯅꯊꯟꯇ?" ꯅꯨꯄꯤ ꯑꯃꯅ ꯑꯃꯨꯛ, "ꯅꯃꯥ ꯅꯄꯥꯗꯨꯒꯤ ꯃꯤꯡꯆꯠ ꯊꯤꯅꯕ ꯇꯧꯔꯤꯕ꯭ꯔꯣ ꯑꯁꯤ ꯄꯨꯝꯅꯃꯛ?" ꯂꯩꯁꯥ ꯇꯅꯤꯛꯂꯕ ꯈꯣꯟꯖꯦꯜꯗ, "ꯏꯅꯦ, ꯑꯩꯅ ꯀꯩ ꯂꯥꯟꯈ꯭ꯔꯕꯒꯦ?" "ꯃꯆꯤꯟꯁꯦ ꯀꯌꯥꯗ ꯉꯝꯕꯤꯕꯅꯣ ꯌꯦꯡꯉꯨꯅꯦ꯫ ꯀꯥꯟꯅꯗꯦ, ꯃꯌꯨꯝꯗ ꯊꯤꯟꯖꯤꯟꯕꯤꯔꯝꯃꯁꯤ꯫ ꯑꯁꯤꯒꯨꯝꯕ ꯊꯧꯗꯣꯛꯁꯦ ꯈꯨꯟꯁꯦ ꯃꯤꯡꯆꯠ ꯊꯤꯅꯕ ꯄꯣꯛꯄꯅꯤ꯫" ꯅꯨꯄꯤ ꯑꯃꯅ ꯑꯃꯨꯛ, "ꯈꯨꯗꯥꯡꯗꯣ ꯆꯤꯡꯗꯨꯅ ꯄꯨꯔꯛꯎꯅꯦ꯫" ꯂꯩꯁꯥ ꯃꯁꯥꯗ ꯊꯣꯛꯂꯤꯕ ꯊꯧꯗꯣꯛ ꯀꯔꯤ ꯊꯧꯗꯣꯛꯅꯣ ꯍꯥꯏꯕ ꯐꯥꯎ ꯈꯪꯖꯗ ꯇꯨꯃꯤꯟꯅ ꯑꯗꯨꯃꯛ ꯂꯥꯛꯂꯤ꯫ ꯃꯁꯥꯗꯨ ꯒ꯭ꯌꯥꯟ ꯃꯝ, ꯊꯥꯡꯂꯤꯕ ꯈꯣꯡꯊꯥꯡꯗꯨ ꯊꯥꯡꯂꯤ ꯍꯥꯏꯕꯇ ꯃꯉꯥꯏꯔꯤ꯫ ꯀꯔꯤ ꯊꯣꯛꯀꯅꯤ ꯈꯪꯗ ꯋꯥꯈꯜꯅ ꯃꯝ ꯑꯉꯥꯎꯕꯤ ꯑꯃꯒꯨꯝ ꯂꯥꯛꯂꯤ꯫ ꯅꯨꯄꯤꯁꯤꯡꯗꯨꯅ ꯂꯩꯁꯥꯕꯨ ꯄꯨꯗꯨꯅ ꯆꯪꯂꯛꯏ꯫ "ꯃꯗꯨ, ꯍꯩ ꯃꯗꯨ, ꯂꯩꯕ꯭ꯔꯥ? ꯑꯝꯇ ꯊꯣꯛꯂꯛꯎ!" ꯅꯨꯄꯤ ꯑꯃꯅ ꯃꯥꯡꯒꯣꯜꯗꯒꯤ ꯂꯦꯞꯇꯨꯅ ꯂꯥꯎꯔꯛꯏ꯫ ꯃꯗꯨꯁꯨ ꯀꯧꯔꯤꯕꯗꯨ ꯇꯥꯔꯗꯨꯅ ꯊꯣꯛꯂꯛꯏ ꯑꯃꯗꯤ ꯑꯍꯟ ꯃꯌꯥꯝ ꯂꯩꯔꯝꯕꯗꯨꯗ ꯉꯛꯅ, "ꯏꯆꯦꯍꯣꯏ ꯂꯥꯛꯄꯤꯕꯕꯨ ꯀꯔꯤ ꯇꯥꯛꯄꯤꯒꯗꯕ?" ꯅꯨꯄꯤ ꯑꯃꯅ ꯂꯩꯁꯥꯕꯨ ꯇꯨꯡꯗꯒꯤ ꯆꯤꯡꯊꯣꯔꯛꯇꯨꯅ ꯃꯃꯥꯒꯤ ꯅꯥꯛꯇ ꯏꯜꯂꯤ꯫ "ꯏꯕꯦꯝꯃ, ꯅꯆꯥꯅꯨꯄꯤꯁꯤ ꯂꯩꯁꯥꯕꯤ ꯐꯥꯔꯕꯅꯤꯅꯦ꯫ ꯊꯦꯡꯂ ꯃꯝꯂꯒ ꯀꯔꯤꯒꯤ ꯁꯥꯗꯧꯅ ꯊꯥꯗꯣꯛꯂꯤꯕꯅꯣ?" "ꯏꯆꯦ, ꯀꯔꯤꯅꯣ ꯇꯥꯛꯄꯤꯔꯤꯕ ꯃꯌꯥꯝꯁꯤꯕꯣ?" "ꯇꯥꯛꯄ ꯇꯥꯛꯇꯕ ꯅꯆꯥꯅꯨꯄꯤꯗ ꯍꯪꯉꯨ꯫ ꯄꯟꯕꯨ ꯄꯟꯖꯅꯤꯡꯗꯦꯅꯦ꯫ ꯄꯩꯁꯥ ꯈꯔꯒꯤꯗꯃꯛ ꯃꯁꯥꯒꯤ ꯏꯖꯠꯄꯨ ꯀꯩꯁꯨ ꯂꯩꯇꯅ ꯈꯟꯕ꯫ ꯈꯨꯟꯁꯦ ꯃꯤꯡꯆꯠ ꯊꯤꯅꯕ ꯁꯤꯜꯂꯛꯂꯕꯗꯤ ꯑꯩꯈꯣꯏꯕꯨ ꯐꯠꯇꯦ ꯍꯥꯏꯒꯅꯨ꯫ ꯈꯨꯡꯒꯪ ꯑꯁꯤꯗ ꯃꯥ ꯂꯩꯕ ꯑꯊꯤꯡꯕ ꯄꯤꯔꯛꯀꯅꯤ꯫ ꯄꯥꯎꯁꯦ ꯉꯁꯤꯅ ꯑꯔꯣꯏꯕ ꯑꯣꯏꯍꯜꯂꯨ꯫ ꯃꯇꯨꯡ ꯑꯃꯨꯛ ꯑꯁꯤꯒꯨꯝꯕ ꯊꯦꯡꯅꯔꯕ ꯅꯌꯨꯝ ꯃꯩ ꯊꯥꯔꯦ ꯈꯪꯉꯨ꯫ ꯑꯗꯨꯅ ꯅꯆꯥꯁꯦ ꯋꯥꯔꯛꯎ꯫ ꯃꯁꯥ ꯅꯨꯄꯤꯅꯦ, ꯂꯩꯁꯥꯕꯤꯅꯦ꯫" ꯁꯔꯠꯁꯨ ꯉꯥꯡꯅꯔꯤꯕꯗꯨ ꯇꯥꯔꯗꯨꯅ ꯊꯣꯛꯂꯛꯏ꯫ "ꯂꯩꯁꯥ, ꯍꯥꯏꯌꯨ꯫ ꯃꯌꯥꯝꯅ ꯍꯥꯏꯅꯔꯤꯕꯁꯤ ꯀꯔꯤꯅꯣ ꯍꯥꯏꯌꯨ꯫" ꯃꯗꯨ ꯃꯆꯥꯒꯤ ꯂꯦꯡꯖꯨꯝꯗꯨ ꯅꯤꯛꯇꯨꯅ ꯍꯥꯏꯔꯤ꯫ ꯂꯩꯁꯥ ꯄꯥꯎꯈꯨꯝꯗꯨ ꯊꯥꯖꯕꯤꯔꯣꯏ ꯈꯟꯕꯅ ꯀꯔꯤꯁꯨ ꯈꯨꯝꯗ ꯃꯃꯥꯏ ꯂꯨꯛꯊꯗꯨꯅ ꯀꯞꯇꯨꯅ ꯂꯩ꯫ ꯅꯨꯄꯤ ꯑꯃꯅ, "ꯅꯨꯄꯥꯕꯨ ꯐꯥꯔꯒ ꯄꯩꯁꯥ ꯈꯔꯒꯤꯗꯃꯛ ꯃꯁꯥꯒꯤ ꯏꯖꯠꯄꯨ ꯌꯣꯟꯅꯕ ꯇꯧꯔꯝꯂꯤꯅꯤ꯫ ꯁꯦꯜꯗꯣ ꯑꯗꯨꯝꯅ ꯇꯥꯟꯗ꯭ꯔꯁꯨ ꯇꯥꯟꯐꯝ ꯌꯥꯝ ꯂꯩꯕꯅꯤ꯫" ꯅꯨꯄꯤ ꯑꯃꯅ ꯎꯁꯤꯠꯇꯅ ꯍꯥꯏꯔꯛꯄꯗꯨ ꯇꯥꯕꯗ ꯁꯔꯠ ꯃꯁꯥꯗꯨ ꯁꯥꯎꯕꯅ ꯂꯦꯞꯄ ꯐꯥꯎ ꯉꯝꯈꯤꯗ꯭ꯔꯦ꯫ ꯃꯗꯨꯗꯤ ꯂꯩꯁꯥꯗ ꯁꯥꯎꯅ ꯌꯦꯡꯂꯗꯨꯅ, "ꯂꯩꯁꯥ, ꯃꯌꯥꯝꯅ ꯉꯥꯡꯂꯤꯕꯁꯦ ꯈꯨꯝꯕ ꯀꯩꯗꯧꯏ ꯍꯥ? ꯅꯆꯤꯟꯗꯨ ꯈꯨꯝꯃꯨ, ꯅꯪ ꯃꯤꯅ ꯍꯥꯏꯔꯤꯕꯁꯦ!" ꯁꯥꯎꯅ ꯈꯨꯕꯥꯛꯅ ꯊꯥꯈꯤ꯫ "ꯏꯆꯦ, ꯑꯩꯈꯣꯏꯁꯨ ꯆꯠꯂꯁꯤ꯫ ꯑꯁꯤꯗ ꯃꯃꯥ ꯃꯄꯥꯅ ꯒ꯭ꯌꯥꯟ ꯇꯥꯗ꯭ꯔꯒꯅ ꯑꯩꯈꯣꯏꯅ ꯑꯣꯏꯅ ꯄꯥꯡꯊꯣꯛꯂꯁꯤ꯫" ꯅꯨꯄꯤ ꯑꯃꯅ ꯈꯨꯠ ꯍꯥꯏ ꯍꯥꯏꯗꯅ ꯍꯥꯏꯔꯛꯂꯦ꯫ "ꯍꯣꯏ ꯏꯕꯦꯝꯃ, ꯅꯆꯥꯅꯨꯄꯤꯗꯣ ꯒ꯭ꯌꯥꯟ ꯇꯥꯅꯕ ꯋꯥꯔꯛꯎ꯫ ꯃꯁꯥ ꯑꯉꯥꯡ ꯅꯠꯇ꯭ꯔꯕꯅꯦ꯫" ꯂꯥꯛꯂꯤꯕ ꯅꯨꯄꯤꯁꯤꯡꯗꯨ ꯉꯥꯡ ꯉꯥꯡꯗꯅ ꯆꯠꯈꯤ꯫ ꯁꯔꯠ ꯁꯥꯎꯅ ꯏꯃꯨꯡꯗ ꯆꯪꯈꯤ꯫ ꯃꯗꯨ ꯀꯞꯂꯗꯨꯅ, "ꯀꯌꯥꯝ ꯌꯣꯟꯈꯤꯒꯦ ꯍꯥꯏꯕꯅꯣ? ꯅꯃꯥ ꯅꯄꯥ ꯑꯩꯈꯣꯏꯕꯨ ꯍꯥ? ꯀꯌꯥꯝ ꯌꯣꯟꯈꯤꯒꯦ ꯍꯥꯏꯕꯅꯣ?" ꯄꯦꯟꯗ꯭ꯔꯗꯨꯅ ꯈꯨꯕꯥꯛꯅ ꯍꯟꯖꯤꯟ ꯍꯟꯖꯤꯟ ꯊꯥꯈꯤ꯫ ꯄꯤꯛꯂꯤꯉꯩꯗꯒꯤ ꯅꯪꯒꯤ ꯍꯥꯛꯇꯛꯇ ꯃꯤꯌꯥꯝꯅ ꯈꯣꯟ ꯋꯥꯡꯅ ꯋꯥꯡꯅ ꯉꯥꯡꯅꯍꯟꯗꯨꯅ ꯂꯥꯛꯄꯅꯤ꯫ ꯑꯗꯨꯒ ꯉꯁꯤꯅ꯫" ꯃꯆꯥꯅꯨꯄꯤꯕꯨ ꯁꯥꯎꯅ ꯏꯜꯂꯤ꯫ ꯂꯩꯁꯥ ꯀꯔꯤꯁꯨ ꯈꯨꯝꯗ ꯃꯃꯤꯠ ꯎꯏꯁꯤꯟꯖꯗꯨꯅ ꯀꯞꯇꯨꯅ ꯂꯩ꯫ "ꯈꯨꯡꯒꯪꯁꯤꯗ ꯍꯧꯖꯤꯛ ꯑꯩꯈꯣꯏꯒꯤ ꯀꯔꯤ ꯏꯖꯠ ꯂꯩꯔꯤꯒꯦ ꯍꯥ? ꯅꯃꯥ ꯅꯄꯥ ꯂꯥꯏꯔꯔꯦ ꯍꯥꯏꯗꯨꯅ ꯑꯩꯈꯣꯏꯕꯨ ꯌꯣꯟꯗꯨꯅ ꯆꯥꯔꯝꯕ ꯌꯥꯗ꯭ꯔꯣ ꯍꯥ?" "ꯃꯃꯥ!" ꯂꯩꯁꯥ ꯋꯥꯅ ꯃꯃꯥꯕꯨ ꯀꯧꯖꯔꯛꯏ꯫ ꯅꯨꯄꯤ ꯑꯣꯏꯕꯤꯒꯤ ꯏꯖꯠ ꯁꯣꯛꯂꯛꯂꯕꯗ ꯂꯩꯁꯥ ꯃꯁꯥ ꯄꯨꯝꯕ ꯁꯣꯟꯊꯈꯤ꯫ ꯀꯅꯥꯅꯁꯨ ꯊꯧꯗꯣꯛꯇꯨꯒꯤ ꯃꯔꯝꯗ ꯏꯟꯊꯤꯅ ꯍꯪꯕꯤꯈꯤꯗꯦ꯫ ꯃꯁꯤꯅꯤ ꯉꯁꯤꯒꯤ ꯁꯃꯥꯖꯁꯤꯒꯤ ꯑꯁꯣꯏꯕ꯫ ꯂꯩꯁꯥꯅ ꯀꯔꯤꯒꯨꯝꯕ ꯅꯨꯄꯥ ꯑꯣꯏꯔꯝꯂꯕ ꯑꯁꯨꯝꯅ ꯊꯣꯛꯂꯝꯒꯗ꯭ꯔꯥ? ꯅꯨꯄꯤꯅꯤ ꯍꯥꯏꯗꯨꯅ ꯍꯟꯊꯕ ꯃꯤꯠꯌꯦꯡ ꯌꯦꯡꯕꯤꯔꯤꯕ ꯀꯔꯤꯒꯤ? ꯅꯨꯄꯤ ꯑꯣꯏꯕꯤ ꯈꯛꯇꯅ ꯂꯥꯜꯂꯒꯗ꯭ꯔꯥ? ꯃꯗꯨ ꯁꯥꯎꯅ ꯂꯥꯎꯔꯤ꯫ "ꯀꯔꯤ? ꯀꯔꯤꯒꯤ ꯃꯃꯥ? ꯍꯥ? ꯀꯅꯥꯒꯤ ꯃꯃꯥ? ꯃꯃꯥ ꯃꯄꯥꯕꯨ ꯏꯀꯥꯏ ꯄꯨꯔꯨꯝ ꯈꯨꯝꯍꯜꯂꯒ ꯀꯔꯤꯒꯤ ꯃꯃꯥꯅꯣ? ꯀꯅꯥꯒꯤ ꯃꯃꯥꯅꯣ?" "ꯍꯩ, ꯃꯃꯥ, ꯍꯟꯗꯣ, ꯃꯗꯣ ꯉꯁꯤꯗꯤ ꯊꯕꯛ ꯇꯧꯒꯦ꯫" ꯁꯔꯠ ꯁꯥꯎꯅ ꯃꯃꯤꯠ ꯉꯥꯡꯁꯪ ꯉꯥꯡꯈꯩ ꯆꯩ ꯑꯃ ꯄꯥꯏꯗꯨꯅ ꯊꯣꯛꯂꯛꯏ꯫ ꯃꯄꯥꯅ ꯊꯣꯛꯂꯛꯂꯕꯁꯨ ꯂꯩꯁꯥꯗꯤ ꯑꯀꯤ ꯇꯨꯖꯨꯡ ꯌꯥꯎꯗꯅ ꯎꯆꯨꯛ ꯑꯃꯒꯨꯝ ꯃꯆꯤ ꯂꯦꯡꯗ ꯑꯗꯨꯃꯛ ꯂꯦꯞꯇꯨꯅ ꯂꯩ꯫ ꯁꯔꯠꯅ, "ꯍꯩ, ꯅꯪ ꯁꯤꯒꯦ ꯍꯥꯏꯕ꯭ꯔꯥ? ꯑꯩꯈꯣꯏ ꯁꯤꯌꯨ ꯍꯥꯏꯕ꯭ꯔꯥ? ꯈꯨꯝꯃꯨ꯫ ꯅꯃꯥ ꯅꯄꯥ ꯂꯥꯏꯔꯔꯦ ꯍꯥꯏꯅ ꯑꯩꯈꯣꯏꯕꯨ ꯁꯃꯥꯖ ꯃꯤꯌꯥꯝ ꯃꯃꯥꯡꯗ ꯐꯤꯔꯨꯛ ꯈꯨꯝꯍꯜꯂꯕꯅꯤꯅꯦ ꯍꯥ?" ꯑꯁꯥꯎꯕꯅ ꯃꯥꯡ ꯊꯥ ꯂꯩꯁꯥꯕꯨ ꯃꯈꯨꯠꯅ ꯄꯥꯏꯔꯝꯕ ꯂꯤꯆꯩꯗꯨꯅ ꯃꯐꯩꯗ ꯀꯟꯕꯤ꯫ ꯂꯩꯁꯥ ꯆꯩꯅꯥ ꯐꯥꯎꯔꯕꯁꯨ ꯀꯔꯤꯁꯨ ꯎꯠꯊꯣꯛꯇ ꯑꯗꯨꯃꯛ ꯇꯨꯃꯤꯟꯅ ꯂꯦꯞꯇꯨꯅ, ꯑꯗꯨꯕꯨ ꯋꯥꯔꯗꯨꯅ ꯄꯤꯔꯥꯡ ꯃꯥꯗꯤ ꯂꯦꯞꯄ ꯂꯩꯇꯅ ꯁꯤꯟꯊꯔꯛꯂꯤ꯫ "ꯃꯣꯏꯕꯥ, ꯑꯃꯨꯛꯇ ꯉꯥꯏꯕꯤꯈꯣꯁꯦ꯫ ꯒ꯭ꯌꯥꯟ ꯇꯥꯅ ꯑꯃꯨꯛꯇ ꯍꯥꯏꯁꯦ꯫" ꯃꯗꯨ ꯃꯄꯨꯔꯣꯏꯕꯕꯨ ꯈꯥꯝꯗꯣꯛꯂꯤ꯫ ꯁꯔꯠ ꯈꯥꯅ ꯌꯦꯡꯗꯨꯅ, "ꯉꯁꯤ ꯑꯩꯗ ꯑꯊꯤꯡꯕ ꯄꯤꯔꯗꯤ ꯅꯪꯁꯨ ꯌꯥꯎꯅ ꯍꯥꯠꯀꯅꯤ꯫" ꯃꯗꯨ ꯂꯥꯛꯇꯅ ꯏꯟꯈꯤ꯫ ꯏꯜꯂꯤꯕꯗꯨ ꯁꯥꯐꯨ ꯀꯟꯕꯅ ꯎꯈꯣꯡ ꯑꯃꯗ ꯃꯀꯣꯛꯇꯨ ꯌꯩꯗꯨꯅ ꯏ ꯊꯣꯛꯂꯛꯂꯤ꯫ "ꯏꯃꯥ!" ꯃꯗꯨ ꯃꯔꯥꯏꯕꯛꯇ ꯊꯣꯛꯂꯤꯕ ꯏꯗꯨ ꯄꯥꯏꯗꯨꯅ ꯂꯩ꯫ ꯂꯩꯁꯥ ꯅꯤꯡꯉꯝꯗ ꯃꯃꯥꯕꯨ ꯋꯥꯅ ꯌꯦꯡꯖꯔꯛꯏ꯫ ꯁꯔꯠꯅ, "ꯄꯦꯜꯂꯕ ꯅꯠꯇ꯭ꯔꯥ ꯍꯧꯖꯤꯛꯇꯤ ꯍꯥ? ꯃꯆꯥ ꯑꯃꯒꯤ ꯍꯥꯛꯇꯛꯇ ꯁꯔꯒ ꯃꯈꯨꯠꯅ ꯌꯧꯕ ꯉꯝꯃꯤ꯫ ꯃꯆꯥ ꯑꯃꯒꯤ ꯍꯥꯛꯇꯛꯇ ꯅꯣꯔꯣꯛꯀꯤ ꯀꯣꯝꯗ ꯇꯥꯏ꯫ ꯂꯩꯁꯥꯗ ꯁꯥꯎꯅ ꯂꯥꯎꯔꯛꯏ, "ꯅꯪꯒꯤ ꯍꯥꯛꯇꯛꯇ ꯈꯣꯏ ꯅꯨꯔꯨꯛꯀꯤ ꯀꯣꯝꯗ ꯇꯥꯔꯦꯅꯦ!" ꯄꯦꯟꯗꯕ, ꯏꯀꯥꯏꯕ ꯑꯃꯗꯤ ꯁꯥꯎꯅꯤꯡꯕꯒ ꯂꯣꯏꯅꯅ ꯑꯁꯥꯎꯕ ꯄꯨꯝꯕ ꯂꯩꯁꯥꯗ ꯐꯨꯗꯣꯛꯇꯨꯅ ꯆꯩꯗꯨ ꯇꯨꯝꯅꯕ ꯀꯟꯕꯤꯔꯤ꯫ ꯂꯩꯁꯥ ꯆꯩꯅꯥꯗꯨ ꯈꯥꯡꯕ ꯉꯝꯗ꯭ꯔꯗꯨꯅ ꯃꯈꯥꯗ ꯐꯝꯊꯔꯛꯏ꯫ "ꯃꯣꯏꯕꯥ, ꯀꯔꯤ ꯃꯇꯧꯅꯣ? ꯌꯦꯡꯕ ꯉꯝꯗ꯭ꯔꯦ꯫ ꯃꯥꯒꯁꯦ ꯑꯩꯈꯣꯏꯒꯤ ꯏꯆꯥꯅꯦ, ꯊꯥꯗꯣꯛꯂꯣ ꯀꯩꯗꯧꯕꯒꯦ?" ꯃꯈꯨꯠꯇꯨ ꯐꯥꯗꯨꯅ ꯀꯞꯂꯛꯏ꯫ ꯁꯔꯠ ꯀꯞꯂꯗꯨꯅ, "ꯆꯠꯂꯣ, ꯂꯝꯕꯤꯗ ꯆꯪꯂꯛꯀꯅꯨ꯫ ꯌꯣꯜꯂꯨ ꯆꯣ, ꯅꯃꯥ ꯅꯄꯥ ꯑꯩꯈꯣꯏꯒꯤ ꯏꯖꯠ꯫ ꯌꯣꯜꯂꯣ, ꯂꯩꯄꯥꯛ ꯄꯨꯝꯖꯥꯎ ꯊꯤꯟꯗꯅ ꯈꯣꯡꯒꯣꯏꯅꯗ꯭ꯔꯤꯕꯣ?" ꯁꯔꯠ ꯀꯞꯂꯗꯨꯅ ꯂꯩꯁꯥꯕꯨ ꯌꯦꯡꯖꯔꯛꯏ꯫ ꯆꯩꯔꯝꯇꯅ ꯅꯥꯏꯔꯗꯨꯅ ꯋꯥ ꯃꯆꯦꯠ ꯑꯃꯠꯇ ꯉꯥꯡꯗ ꯂꯨꯛꯊꯥꯗꯨꯅ ꯂꯩꯔꯤꯕ ꯂꯩꯁꯥꯕꯨ ꯅꯤꯡꯉꯝꯗ ꯌꯦꯡꯂꯗꯨꯅ ꯆꯪꯈꯤ꯫ "ꯏꯃꯥꯒꯤ ꯕꯦꯝꯃ, ꯄꯦꯜꯂꯣꯀꯣ ꯅꯪ꯫ ꯏꯆꯥ ꯄꯣꯛꯆꯕꯒꯤ ꯃꯍꯩ ꯌꯥꯜꯂꯦ꯫ ꯅꯪꯕꯨ ꯒ꯭ꯌꯥꯟ ꯇꯥꯔꯛꯀꯅꯤ ꯈꯟꯅ ꯂꯩꯔꯨꯕ ꯑꯩꯈꯣꯏꯅ ꯂꯥꯟꯕꯅꯤ꯫ ꯆꯠꯂꯣ, ꯌꯣꯜꯂꯨ ꯆꯣ ꯅꯁꯥꯒꯤ ꯏꯖꯠ꯫" ꯃꯗꯨꯁꯨ ꯀꯞꯇꯨꯅ ꯆꯪꯈꯤ꯫ ꯂꯩꯁꯥ ꯃꯁꯥꯗꯨ ꯆꯩꯔꯝꯇꯅ ꯄꯤꯛ ꯊꯜꯂꯔꯤ꯫ ꯃꯄꯥꯅ ꯐꯨꯕꯒꯤ ꯆꯩꯅꯥꯗꯨꯕꯨꯗꯤ ꯊꯃꯣꯏꯒꯤ ꯆꯩꯅꯥꯅ ꯍꯦꯟꯕꯅ ꯑꯅꯥꯕ ꯈꯪꯗꯒꯩ ꯇꯨꯃꯤꯟꯅ ꯐꯝꯗꯨꯅ ꯂꯩ꯫ ꯉꯥꯏꯍꯥꯛꯀꯤ ꯃꯇꯨꯡꯗ ꯃꯣꯃꯣꯟ ꯅꯣꯛꯂꯗꯨꯅ ꯍꯧꯒꯠꯂꯛꯏ꯫ "ꯃꯁꯤꯅꯦ ꯑꯩꯒꯤ ꯄꯨꯟꯁꯤ, ꯑꯩꯒꯤ ꯂꯥꯏꯕꯛ ꯐꯔꯕ, ꯑꯩꯒꯤ ꯃꯄꯣꯛꯅꯦ, ꯑꯩꯒꯤ ꯃꯄꯣꯛ꯫" ꯂꯩꯁꯥ ꯅꯣꯛꯇꯨꯅ ꯁꯨꯃꯥꯡ ꯊꯣꯛꯂꯛꯏ꯫ ꯅꯣꯡꯗꯣꯜ ꯊꯛꯇ ꯏꯪꯅ ꯉꯥꯜꯂꯤꯕ ꯊꯥꯕꯜꯒꯤ ꯃꯉꯥꯜꯕꯨ ꯅꯣꯛꯆꯗꯨꯅ ꯌꯦꯡꯂꯤ꯫ "ꯏꯇꯥ, ꯑꯩꯒꯤ ꯄꯨꯟꯁꯤꯁꯤ ꯌꯥꯝ ꯅꯨꯡꯉꯥꯏꯌꯦ꯫ ꯑꯁꯨꯛ ꯅꯨꯡꯉꯥꯏꯕ ꯑꯩꯒꯤ ꯃꯄꯣꯛꯁꯦ ꯑꯩ ꯄꯥꯝꯗ꯭ꯔꯦ꯫ ꯑꯩꯕꯨꯁꯨ ꯏꯇꯥꯒꯤ ꯃꯅꯥꯛꯇ ꯊꯝꯕꯤꯔꯣ꯫ ꯑꯩ ꯑꯁꯨꯛ ꯅꯨꯡꯉꯥꯏꯕ ꯃꯄꯣꯛ ꯑꯁꯦ ꯑꯩ ꯄꯥꯝꯗ꯭ꯔꯦ꯫ ꯑꯩ ꯄꯥꯝꯗ꯭ꯔꯦ꯫ ꯑꯩꯕꯨꯁꯨ ꯅꯅꯥꯛꯇ ꯊꯝꯕꯤꯔꯣ, ꯏꯇꯥ꯫ ꯃꯤꯅꯨꯡꯁꯤ ꯂꯩꯇ꯭ꯔꯕ ꯇꯥꯏꯕꯪ ꯑꯁꯤꯗ ꯍꯤꯡꯍꯟꯕꯤꯔꯅꯨ꯫" ꯂꯩꯁꯥ ꯃꯈꯥꯗ ꯐꯝꯊꯗꯨꯅ ꯀꯞꯂꯛꯏ꯫ ꯂꯩꯁꯥꯒꯤ ꯃꯇꯧ ꯌꯦꯡꯕ ꯉꯝꯗ꯭ꯔꯕꯣꯏ ꯅꯣꯡꯁꯨ ꯑꯈꯥꯛ ꯑꯔꯥꯎꯒ ꯂꯣꯏꯅꯅ ꯆꯨꯔꯛꯂꯤ꯫ ꯂꯩꯁꯥꯗꯤ ꯃꯆꯤ ꯂꯦꯡꯗ ꯑꯗꯨꯃꯛ ꯐꯝꯗꯨꯅ ꯂꯩꯔꯤ꯫ ꯀꯔꯤꯒꯤꯅꯣ? ꯀꯔꯤꯒꯤꯅꯣ ꯑꯩꯒꯤ ꯄꯨꯟꯁꯤꯗ ꯑꯁꯨꯝꯅ ꯇꯝꯂꯤꯕ? ꯑꯩꯅ ꯀꯅꯥꯗ ꯀꯔꯤ ꯂꯥꯟꯈꯤꯕꯅꯅꯣ? ꯑꯈꯥꯛ ꯑꯔꯥꯎ ꯅꯣꯡꯒꯤ ꯃꯈꯣꯜꯅ ꯂꯩꯁꯥꯅ ꯈꯣꯟꯖꯦꯜ ꯊꯣꯛꯅ ꯀꯞꯂꯤꯕꯗꯨ ꯀꯅꯥꯅꯁꯨ ꯇꯥꯈꯤꯗꯦ꯫ ꯄꯨꯝꯅꯃꯛ ꯄꯦꯜꯂꯕ ꯅꯠꯇ꯭ꯔꯣ? ꯅꯣꯛꯑꯣ꯫ ꯅꯈꯣꯏ ꯄꯨꯝꯕ ꯑꯩꯅ ꯋꯥꯕ ꯎꯔꯒ ꯅꯣꯛꯑꯣ꯫ ꯅꯈꯣꯏ ꯅꯣꯛꯑꯣ꯫ ꯑꯩꯁꯨ ꯅꯣꯛꯂꯤꯌꯦ꯫ ꯑꯩꯁꯨ ꯅꯣꯛꯂꯤꯌꯦ꯫ ꯅꯈꯣꯏꯁꯨ ꯅꯣꯛꯑꯣ꯫ ꯋꯥꯔꯧꯅ ꯃꯃꯤꯠ ꯑꯅꯤꯗꯨꯅ ꯅꯣꯡꯊꯛꯇ ꯄꯥꯡꯕ ꯉꯝꯕꯣꯏ ꯉꯝꯗꯕꯣꯏ ꯅꯣꯡꯂꯛꯇꯨꯗ ꯄꯥꯈꯠꯆꯔꯛꯂꯤ꯫ ꯍꯦ ꯏꯁꯣꯔ, ꯑꯩꯗ ꯀꯔꯤ ꯄꯔꯥꯅꯣ ꯇꯝꯕꯤꯔꯤꯕ? ꯑꯩꯕꯨ ꯂꯧꯁꯤꯟꯕꯤꯔꯣ꯫ ꯑꯩ ꯑꯁꯨꯝꯅ ꯀꯌꯥꯝ ꯀꯨꯏꯅ ꯍꯤꯡꯈꯤꯒꯗꯕꯅꯣ? ꯑꯩꯕꯨ ꯂꯧꯁꯤꯟꯕꯤꯔꯣ꯫ ꯃꯁꯥꯗꯨ ꯇꯥꯁꯤꯟꯗꯨꯅ ꯑꯗꯨꯃꯛ ꯐꯝꯗꯨꯅ ꯂꯩ꯫ ꯃꯥꯅꯦ, ꯑꯩꯗꯤ ꯑꯣꯛꯇꯕꯤꯅꯦ꯫ ꯃꯃꯥ ꯃꯄꯥꯕꯨ ꯏꯀꯥꯏ ꯐꯤꯔꯨꯛ ꯈꯨꯝꯍꯟꯕꯤ, ꯏꯖꯠ ꯂꯩꯇꯅ ꯍꯤꯡꯕꯤꯅꯦ꯫ ꯃꯥꯅꯦ, ꯑꯩ ꯑꯣꯛꯇꯕꯤꯅꯦ꯫ ꯑꯩ ꯑꯣꯛꯇꯕꯤꯅꯦ꯫ ꯊꯃꯣꯏ ꯁꯣꯛꯅ ꯄꯦꯗ ꯂꯥꯎꯔꯛꯏ꯫ ꯑꯍꯤꯡ ꯆꯨꯞꯄ ꯅꯣꯡꯂꯛꯇ ꯃꯄꯥꯟꯗ ꯐꯝꯗꯨꯅ ꯂꯩ꯫ ꯆꯩꯅꯥ ꯀꯌꯥꯅ ꯌꯣꯝꯂꯕ ꯂꯩꯁꯥ ꯋꯥꯅ ꯑꯗꯨꯃꯛ ꯂꯩꯔꯤ꯫ ꯁꯣꯝꯗꯁꯨ ꯄꯥꯔꯤꯁꯨ ꯇꯨꯝꯊꯕ ꯌꯥꯔꯝꯗ ꯂꯩ꯫ ꯍꯤꯞꯂꯝꯕꯗꯒꯤ ꯐꯨꯛ ꯍꯧꯒꯠꯇꯨꯅ ꯊꯣꯡꯅꯥꯎꯗꯨ ꯍꯥꯡꯗꯣꯛꯂꯤ꯫ ꯑꯁ, ꯅꯨꯡꯁꯤꯗꯦ, ꯍꯥꯏꯐꯦꯠ ꯀꯜꯂꯦꯍꯦ꯫ ꯉꯥꯏꯍꯥꯛ ꯆꯨꯔꯤꯕ ꯅꯣꯡꯗꯨꯕꯨ ꯌꯦꯡꯖꯩ꯫ ꯀꯔꯤꯅꯣ ꯉꯁꯤ ꯑꯩꯅ ꯆꯣꯡꯂꯤꯕ ꯃꯤꯍꯨꯟ ꯈꯨꯆꯣꯡꯁꯤꯕꯣ? ꯀꯔꯤꯕꯨ ꯊꯣꯛꯂꯒꯕ? ꯉꯥꯏꯍꯥꯛ ꯇꯨꯃꯤꯟꯅ ꯂꯩ꯫ ꯀꯔꯤꯅꯣ ꯑꯃꯗꯤ ꯁꯣꯏꯗꯅ ꯊꯣꯛꯂꯝꯂꯒꯅꯤ꯫ ꯀꯔꯤꯕꯨ ꯑꯣꯏꯔꯤꯒꯕ? ꯄꯥꯔꯤ ꯇꯞꯅ ꯆꯪꯂꯛꯇꯨꯅ ꯐꯃꯨꯡꯗ ꯍꯤꯞꯊꯩ꯫ ꯃꯁꯥꯗ ꯂꯩꯁꯥꯕꯨ ꯈꯪꯅꯤꯡ ꯅꯤꯡꯁꯤꯡꯖꯔꯛꯏ꯫ ꯂꯩꯁꯥ, ꯅꯪꯕꯨ ꯀꯩ ꯈꯨꯗꯣꯡꯊꯤꯕ ꯌꯥꯎꯔꯕꯒꯦ? ꯀꯔꯤꯅꯣ ꯑꯩꯅ ꯉꯁꯤ ꯆꯣꯡꯂꯤꯕ ꯃꯤꯍꯨꯟ ꯈꯨꯆꯣꯡ? ꯍꯦ ꯏꯁꯣꯔ, ꯂꯩꯁꯥꯕꯨ ꯈꯨꯗꯣꯡꯊꯤꯕꯗꯗꯤ ꯅꯪꯍꯟꯕꯤꯒꯅꯨꯀꯣ꯫ ꯄꯥꯔꯤꯁꯨ ꯇꯨꯝꯊꯕ ꯌꯥꯗ ꯂꯩꯔꯝꯃꯤ꯫ ꯁꯣꯝꯗꯅ ꯖꯣꯁ ꯑꯃꯗꯤ ꯃꯃꯥꯟꯅꯕꯗꯨ ꯌꯨꯝꯗꯒ ꯍꯟꯖꯤꯟꯗꯈꯩ ꯃꯃꯥꯟꯅꯕ ꯑꯃꯒꯤ ꯃꯅꯥꯛꯇ ꯆꯪꯗꯨꯅ ꯌꯨ ꯄꯦꯟꯈꯩ ꯊꯛꯂꯤ꯫ "ꯄꯦꯜꯂꯦ, ꯄꯦꯜꯂꯦ ꯐꯖꯅ꯫ ꯍꯥꯏꯔꯤꯉꯩꯗ ꯌꯥꯗ꯭ꯔꯕꯅꯤꯅ ꯐꯖꯔꯝꯂꯅꯤ꯫" ꯖꯣꯁ ꯅꯣꯛ ꯅꯣꯛꯇꯨꯅ ꯉꯥꯎꯈꯤꯡ ꯉꯥꯎꯈꯤꯡ ꯇꯧꯗꯨꯅ ꯉꯥꯡꯂꯛꯏ꯫ ꯅꯨꯄꯥꯗꯨꯅ, "ꯍ, ꯃꯌꯨꯝꯗꯒ ꯃꯌꯥꯝ ꯆꯪꯗꯅꯒ ꯍꯥꯏꯔꯝꯗꯣꯏꯅꯦ꯫ ꯍ, ꯃꯁꯛ ꯐꯅ ꯐꯖꯔꯁꯨ ꯏꯖꯠꯇꯤ ꯀꯝꯗꯧꯕ ꯖꯣꯁ? ꯏꯖꯠꯇꯤ ꯍꯖꯥꯝ ꯇꯥꯔꯦꯗꯅ꯫" ꯃꯣꯏ ꯄꯨꯟꯅ ꯅꯣꯛ ꯅꯣꯛꯇꯅ ꯍꯤꯗꯥꯛ ꯊꯛꯅꯈꯤ꯫ ꯅꯣꯡꯉꯥꯜꯂꯗꯨꯅ ꯃꯗꯨꯁꯨ ꯏꯃꯨꯡꯗꯒꯤ ꯊꯣꯛꯂꯛꯏ꯫ ꯀꯣꯔꯧꯕꯨ ꯈꯨꯔꯨꯝꯖꯕ ꯂꯣꯏꯔꯕ ꯃꯇꯨꯡ ꯂꯩꯁꯥꯕꯨ ꯈꯪꯅꯤꯡ ꯅꯤꯡꯁꯤꯡꯂꯛꯏ꯫ "ꯂꯩꯁꯥ!" ꯃꯆꯤꯟꯗ ꯇꯞꯅ ꯁꯣꯟꯗꯨꯅ ꯃꯥꯏꯀꯩ ꯃꯔꯤꯃꯛꯇ ꯂꯩ ꯂꯩꯗꯨꯅ ꯊꯤꯔꯛꯏ꯫ ꯃꯆꯥꯕꯨ ꯎꯔꯛꯇ꯭ꯔꯕꯗ ꯏꯃꯨꯡꯗ ꯆꯦꯟꯁꯤꯜꯂꯛꯏ꯫ "ꯂꯩꯁꯥ!" ꯀꯥꯗ ꯂꯥꯎꯔꯗꯨꯅ ꯆꯪꯂꯛꯏ꯫ ꯑꯗꯨꯕꯨ ꯂꯩꯁꯥ ꯀꯥ ꯑꯗꯨꯗꯁꯨ ꯂꯩꯔꯝꯗꯦ꯫ ꯃꯗꯨ ꯄꯥꯈꯠꯅ ꯁꯨꯃꯥꯡꯗ ꯑꯃꯨꯛ ꯆꯦꯟꯊꯣꯔꯛꯇꯨꯅ ꯃꯥꯏꯀꯩ ꯈꯨꯗꯤꯡꯃꯛꯇ ꯊꯤꯔꯤ꯫ ꯌꯦꯅꯈꯥꯗ ꯑꯃꯨꯛ ꯆꯠꯇꯅ ꯊꯤꯔꯔꯤ꯫ ꯐꯪꯃꯜꯂꯛꯇ꯭ꯔꯕꯗ ꯃꯁꯥꯗꯨ ꯍꯨꯃꯥꯡ ꯑꯅꯞꯄꯤ ꯀꯥꯗꯨꯅ ꯏꯃꯨꯡꯗ ꯆꯦꯟꯁꯤꯜꯂꯛꯏ꯫ "ꯃꯣꯏꯕꯥ! ꯃꯣꯏꯕꯥ!"